ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗꯤ ꯀꯣꯛꯅꯣꯅ ꯈꯣꯏꯔꯝꯖꯔꯤ꯫ ꯉꯁꯤꯗꯤ ꯃꯌꯥꯝ ꯔꯤꯌꯦꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯋꯥꯔꯤꯁꯤꯕꯨ ꯍꯥꯞꯄꯤꯔꯛꯄ ꯔꯟꯖꯟ꯫ ꯑꯩ ꯏꯁꯥꯃꯛ ꯏꯝꯐꯥꯜꯒꯤ ꯃꯌꯣꯟ ꯑꯃꯗ ꯚꯔꯥꯗ ꯂꯩꯖꯕ ꯃꯤꯁꯛ ꯑꯃꯅꯤ꯫ ꯌꯨꯝꯁꯨ ꯄꯥꯟꯖꯔꯦ, ꯏꯆꯥ ꯑꯅꯤ ꯑꯃꯁꯨ ꯂꯩꯖꯔꯦ꯫ ꯃꯐꯝ ꯑꯁꯤꯗ ꯑꯩꯅ ꯂꯩꯔꯛꯄꯁꯤ ꯆꯥꯎꯔꯥꯛꯅ ꯆꯍꯤ 5ꯃꯨꯛꯇꯤ ꯐꯥꯔꯝꯃꯅꯤ꯫ ꯑꯁꯨꯛ ꯀꯨꯏꯕ ꯃꯇꯝ ꯆꯍꯤ 5ꯃꯨꯛꯁꯤ ꯑꯩꯅ ꯑꯣꯛꯇꯣ ꯊꯧꯖꯔꯛꯄ ꯃꯇꯝꯗ ꯅꯣꯡꯃꯇ ꯏꯁꯥꯗ ꯑꯀꯤ ꯑꯈꯪ ꯂꯥꯏ ꯇꯤꯟ ꯍꯥꯏꯕꯗꯨ ꯅꯣꯡꯃꯇ ꯊꯦꯡꯅꯖꯔꯛꯇ꯭ꯔꯤ꯫ ꯂꯝꯕꯤ ꯂꯝꯈꯥꯡꯗ ꯑꯩꯈꯣꯏꯕꯨ ꯉꯥꯛꯄꯤ ꯁꯦꯟꯕꯤꯔꯤꯕ ꯄꯨꯂꯤꯁ ꯏꯆꯤꯜ ꯏꯅꯥꯎꯁꯤꯡꯁꯤ ꯅꯠꯇꯅ ꯑꯊꯦꯡ ꯑꯔꯥꯛ ꯑꯇꯩ ꯑꯇꯣꯞꯄꯗꯤ ꯅꯣꯡꯃꯇ ꯊꯦꯡꯅꯕ ꯌꯥꯎꯔꯛꯈꯤꯗ꯭ꯔꯤ꯫ ꯑꯩꯒ ꯂꯣꯏꯅ ꯇꯤꯟꯅꯕ ꯏꯁꯨꯡ ꯏꯃꯥꯟꯅꯕꯁꯤꯡꯅꯁꯨ ꯃꯈꯣꯏꯗ ꯊꯦꯡꯅꯈꯤꯕ ꯑꯀꯤꯕ ꯊꯧꯗꯣꯛ ꯀꯌꯥ ꯑꯃꯁꯨ ꯑꯩꯈꯣꯏ ꯄꯨꯟꯅ ꯄꯦꯁꯦꯟꯖꯔ ꯉꯥꯏꯕ ꯑꯣꯏꯅ ꯖ꯭ꯋꯥꯔ ꯁꯥꯟꯅꯔꯤꯉꯩ ꯋꯥꯔꯤ ꯑꯣꯏꯅ ꯂꯤꯔꯛꯄꯁꯨ ꯍꯦꯛꯃ ꯌꯥꯎꯏ꯫ ꯃꯇꯝ ꯑꯗꯨꯗꯁꯨ ꯑꯩꯒꯤ ꯏꯁꯥꯗ ꯃꯈꯣꯏꯅ ꯍꯥꯏꯅꯔꯤꯕ ꯋꯥꯔꯤꯁꯤꯡ ꯑꯗꯨ ꯊꯥꯖꯧ ꯍꯥꯏꯕ ꯌꯥꯔꯝꯗꯦ꯫ ꯑꯗꯨꯕꯨ ꯅꯣꯡꯃꯗꯤ ꯈꯨꯗꯣꯡꯊꯤꯕ ꯊꯧꯗꯣꯛ ꯑꯃꯗꯒꯤ ꯆꯤꯡꯈꯣꯡ ꯑꯃꯒꯤ ꯃꯌꯥꯗ ꯃꯃꯥ ꯃꯆꯥ ꯃꯈꯣꯏ ꯃꯔꯤ ꯄꯨꯟꯅ ꯂꯩꯈꯤꯗ꯭ꯔꯦ ꯍꯥꯏꯗꯨꯅ ꯄꯥꯎ ꯑꯃ ꯇꯥꯔꯛꯈꯤ꯫ ꯇꯧꯕꯇꯕꯨ ꯖꯒꯥ ꯑꯗꯥꯏꯋꯥꯏꯗꯗꯤ ꯑꯩꯒꯤ ꯒꯥꯔꯤ ꯆꯦꯜꯂꯤꯕꯁꯤ ꯃꯐꯝ ꯑꯗꯨ ꯐꯥꯎꯗꯤ ꯌꯧꯔꯝꯗꯦ꯫ ꯑꯗꯨꯕꯨ ꯑꯩꯈꯣꯏꯅ ꯄꯥꯔꯀꯤꯡ ꯂꯣꯠ ꯑꯣꯏꯔꯤꯕ ꯃꯐꯝ ꯑꯗꯨꯒꯗꯤ ꯈꯔ ꯑꯗꯨꯝ ꯅꯛꯅꯔꯝꯃꯤ꯫ ꯖꯒꯥ ꯑꯗꯣꯝꯗ ꯅꯣꯡ ꯐꯥꯗꯣꯛ ꯑꯊꯦꯡ ꯑꯔꯥꯛ ꯔꯤꯖꯥꯔꯚ ꯑꯣꯏꯅ ꯃꯤꯑꯣꯏ ꯑꯃ ꯑꯅꯤꯅ ꯅꯦꯛꯂꯛꯄ ꯃꯇꯝꯗꯗꯤ ꯃꯐꯝ ꯑꯗꯨ ꯂꯥꯟꯅ ꯑꯗꯨꯝ ꯆꯠꯂꯝꯃꯤ꯫ ꯑꯗꯨꯕꯨ ꯀꯌꯥ ꯇꯣꯏꯅꯗꯤ ꯖꯒꯥ ꯑꯗꯣꯝꯗ ꯆꯠꯂꯝꯗꯦ꯫ ꯊꯧꯗꯣꯛ ꯑꯗꯨ ꯊꯣꯛꯈ꯭ꯔꯕ ꯃꯇꯝ ꯈꯔꯗꯤ ꯃꯐꯝ ꯖꯒꯥ ꯑꯗꯨ ꯃꯤ ꯂꯥꯟꯊꯣꯛ ꯂꯥꯟꯁꯤꯟ ꯇꯧꯅꯕꯗ ꯈꯧꯇꯛ ꯈꯔꯗꯤ ꯆꯥꯅꯔꯝꯃꯤ꯫ ꯑꯗꯨꯕꯨ ꯀꯥ ꯍꯦꯟꯅꯗꯤ ꯇꯝꯅꯩ ꯈꯣꯠꯅꯩ ꯍꯥꯏꯕꯒꯤ ꯄꯥꯎꯗꯤ ꯂꯩꯇꯦ꯫ ꯃꯁꯤꯒꯤ ꯃꯇꯨꯡ ꯊꯥ ꯑꯃꯃꯨꯛ ꯂꯩꯔꯒꯗꯤ ꯖꯒꯥ ꯑꯗꯣꯝꯗꯒꯤ ꯑꯀꯤꯕ ꯄꯥꯎ ꯈꯔ ꯃꯤꯌꯥꯝꯅ ꯁꯨꯝ ꯉꯥꯡꯅꯕ ꯇꯥꯔꯛꯈꯤ꯫ ꯑꯃꯝ ꯑꯊꯦꯡ ꯂꯝꯕꯦꯜ ꯑꯗꯨ ꯂꯥꯟꯗꯨꯅ ꯍꯜꯂꯛꯄꯗ ꯅꯨꯄꯤ ꯑꯃꯅ ꯈꯨꯠ ꯈꯠꯇꯨꯅ ꯒꯥꯔꯤ ꯈꯥꯝꯃꯛꯄ ꯑꯃꯗꯤ ꯈꯥꯝꯗ ꯈꯥꯝꯃꯨꯔꯒꯅ ꯅꯨꯄꯤꯗꯨ ꯏꯈꯪ ꯈꯪꯍꯧꯗꯅ ꯑꯃꯨꯛ ꯍꯦꯛꯇ ꯃꯥꯡꯈꯤꯕ ꯃꯇꯧ ꯀꯌꯥꯁꯤ ꯊꯦꯡꯅꯕ ꯃꯤ ꯌꯥꯎꯔꯦ ꯍꯥꯏꯗꯅ ꯃꯆꯤ ꯄꯥꯎ ꯇꯝꯅꯔꯛꯈꯤ꯫ ꯑꯗꯨꯕꯨ ꯑꯩꯗꯤ ꯏꯁꯥꯗ ꯑꯃꯨꯛꯐꯥꯎ ꯊꯦꯡꯅꯔꯛꯇ꯭ꯔꯤꯕꯅ ꯋꯥꯔꯤꯗꯨ ꯇꯥꯕꯈꯛ ꯇꯥꯁꯤꯜꯂꯒ ꯉꯥꯏꯍꯥꯛ ꯂꯩꯔꯒꯗꯤ ꯍꯦꯛꯇ ꯀꯥꯎꯊꯣꯛꯑꯝꯃꯤ꯫ ꯖꯒꯥ ꯑꯗꯣꯝꯗ ꯑꯩꯒꯤ ꯅꯨꯄꯤꯒꯤ ꯄꯣꯛꯃꯤꯟꯅꯕ ꯃꯆꯦ ꯑꯃꯁꯨ ꯃꯌꯨꯝ ꯄꯥꯜꯂꯤ꯫ ꯅꯣꯡꯃꯗꯤ ꯑꯩꯅ ꯌꯨꯝꯗ ꯍꯦꯛ ꯌꯧꯔꯛꯄꯒ ꯑꯩꯒꯤ ꯅꯨꯄꯤꯗꯨ ꯀꯅꯥꯒꯨꯝꯕ ꯃꯤꯁꯛ ꯑꯃꯒ ꯐꯣꯟꯗ ꯋꯥꯔꯤ ꯁꯥꯟꯅꯗꯨꯅ ꯂꯩꯔꯝꯃꯤ꯫ ꯑꯩꯅꯁꯨ ꯀꯅꯥꯒꯅꯣ ꯍꯪꯉꯝꯃꯤ꯫ ꯃꯗꯨꯗ ꯑꯩꯒꯤ ꯅꯨꯄꯤꯅ ꯐꯣꯟ ꯑꯗꯨ ꯊꯝꯗꯨꯅ ꯑꯩꯉꯣꯟꯗ ꯑꯁꯨꯝꯅ ꯍꯥꯏꯔꯛꯈꯤ, "ꯏꯆꯦꯅ ꯇꯧꯔꯛꯑꯝꯕꯅꯤ꯫ ꯑꯗꯣ ꯗꯥ ꯏꯆꯦ ꯍꯣꯏꯒꯤ ꯃꯅꯥꯛꯇꯨꯗꯤ ꯇꯝꯅꯕꯗ ꯂꯩꯕ ꯉꯝꯗ꯭ꯔꯦ ꯍꯥꯏꯅꯦ꯫ ꯅꯨꯃꯤꯗꯥꯡꯕꯨ ꯍꯦꯛ ꯇꯥꯈ꯭ꯔꯕꯗꯤ ꯃꯅꯥꯛ ꯑꯗꯥꯏꯗ ꯂꯩꯕ ꯗꯨꯀꯥꯟꯁꯤꯡ ꯊꯣꯡ ꯂꯣꯏꯅ ꯂꯣꯟꯁꯟꯅꯔꯦ ꯍꯥꯏ꯫ ꯑꯩꯈꯣꯏ ꯏꯆꯦ ꯍꯣꯏꯒꯤꯁꯨ ꯃꯈꯣꯏꯒꯤ ꯗꯨꯀꯥꯟꯗꯨ ꯅꯨꯃꯤꯗꯥꯡ ꯐꯝꯗꯕ ꯀꯨꯏꯔꯦ ꯍꯥꯏ꯫ ꯑꯍꯤꯡꯒꯤ ꯄꯨꯡ 12 ꯑꯁ꯭ꯋꯥꯏꯗ ꯃꯤꯑꯣꯏ ꯑꯃ ꯑꯅꯤꯅ ꯀꯞꯄꯒꯤ ꯃꯈꯣꯟ ꯇꯥꯏ ꯍꯥꯏ꯫ ꯈꯔ ꯊꯦꯡꯖꯜꯂꯛꯑꯀꯥꯟꯗ ꯇꯧꯕ ꯑꯣꯏꯔ ꯃꯥꯅꯦ꯫ ꯒꯥꯔꯤꯒꯁꯨ ꯌꯥꯝꯅ ꯈꯥꯝꯃꯛꯏ ꯍꯥꯏꯅꯩ꯫ ꯑꯗꯣ ꯗꯥ ꯅꯪꯗꯤ ꯖꯒꯥ ꯑꯗꯣꯝꯗ ꯊꯦꯡꯉꯒꯗꯤ ꯆꯠꯂꯨꯅꯨ, ꯑꯃꯨꯛ ꯈꯨꯗꯣꯡꯊꯤꯕ ꯅꯪꯒꯅꯤ" ꯍꯥꯏꯔꯛꯈꯤ꯫ ꯃꯗꯨꯗ ꯑꯩꯅ ꯑꯃꯨꯛ "ꯆꯪꯗꯦꯗ ꯑꯩꯗꯤ ꯃꯐꯝ ꯑꯗꯨ ꯐꯥꯎꯗꯤ꯫ ꯑꯗꯣ ꯅꯈꯣꯏ ꯃꯌꯥꯝꯅ ꯍꯥꯏꯔꯤꯕ ꯋꯥꯗꯨ ꯇꯥꯕꯗ ꯑꯀꯤꯕ ꯑꯃꯗꯤ ꯄꯣꯛꯏ꯫ ꯇꯧꯕꯇꯕꯨ ꯑꯩꯗꯤ ꯊꯥꯖꯧ ꯍꯥꯏꯕꯗꯤ ꯁꯨꯛꯌꯥ ꯌꯥꯗꯦꯀꯣ꯫ ꯐꯔꯦꯁꯦ ꯃꯤꯅ ꯊꯣꯛꯑꯦ ꯊꯦꯡꯅꯔꯦ ꯍꯥꯏꯔꯕꯅꯤꯅ ꯑꯩꯁꯨ ꯆꯠꯄꯤꯔꯨꯗ꯭ꯔꯒ ꯂꯣꯏꯔꯦ" ꯍꯥꯏꯔꯝꯃꯤ꯫ ꯃꯁꯤꯒꯤ ꯃꯇꯨꯡ ꯃꯇꯝ ꯈꯔꯃꯨꯛ ꯂꯩꯔꯒꯗꯤ ꯑꯩꯁꯨ ꯍꯥꯟꯅꯒꯤ ꯃꯇꯧꯒꯨꯝ ꯒꯥꯔꯤ ꯑꯗꯨꯝ ꯆꯠꯂꯝꯃꯤ꯫ ꯅꯨꯃꯤꯠꯇꯨ ꯑꯩꯁꯨ ꯕꯖꯥꯔꯗ ꯂꯩꯔꯝꯃꯤ꯫ ꯄꯨꯡꯁꯨ 9ꯃꯨꯛ ꯇꯥꯁꯤꯜꯂꯛꯀꯗꯣꯔꯦ꯫ ꯃꯤꯁꯨ ꯑꯃꯠꯇ ꯆꯠꯅꯔꯛꯇꯕꯗꯨꯗ ꯑꯩꯁꯨ ꯌꯨꯝꯗ ꯏꯟꯁꯥꯡ ꯑꯊꯣꯡꯕ ꯈꯔ ꯂꯩꯔꯒ ꯆꯪꯉꯒꯦꯅ ꯒꯥꯔꯤ ꯊꯧꯗꯣꯔꯛꯄꯗ ꯃꯁꯝ ꯇꯦꯟꯅ ꯀꯛꯄ ꯅꯨꯄꯥ ꯑꯃ ꯕꯦꯒ ꯌꯥꯜꯂꯒ ꯑꯩꯒꯤ ꯒꯥꯔꯤ ꯃꯅꯥꯛꯇ ꯄ꯭ꯔꯞ ꯆꯪꯁꯤꯜꯂꯛꯈꯤ꯫ ꯑꯗꯨꯒ ꯑꯩꯉꯣꯟꯗ ꯃꯌꯨꯝ ꯐꯥꯎꯗ ꯊꯤꯟꯕꯤꯌꯨ ꯍꯥꯏꯔꯛꯈꯤ꯫ ꯑꯩꯅ ꯑꯃꯨꯛ ꯃꯐꯝꯗꯤ ꯀꯔꯥꯏꯗꯅꯣ ꯍꯪꯉꯝꯃꯤ꯫ ꯑꯗꯨꯕꯨ ꯃꯤꯑꯣꯏ ꯑꯗꯨꯅ ꯊꯤꯟꯕꯤꯌꯨ ꯍꯥꯏꯔꯤꯕ ꯖꯒꯥ ꯑꯗꯨꯗꯤ ꯃꯌꯥꯝꯅ ꯍꯥꯏꯅꯔꯤꯕ ꯃꯐꯝ ꯖꯒꯥ ꯑꯗꯨ ꯐꯥꯎ ꯑꯣꯏꯔꯝꯃꯤ꯫ ꯃꯥꯒꯤ ꯂꯝ ꯑꯗꯨ ꯍꯦꯛ ꯄꯜꯂꯛꯄꯗ ꯑꯩꯅꯁꯨ ꯃꯐꯝ ꯑꯗꯨ ꯐꯥꯎꯗꯤ ꯑꯩꯗꯤ ꯉꯝꯖꯔꯔꯣꯏ, ꯑꯇꯣꯞꯄ ꯃꯤ ꯑꯃ ꯌꯦꯡꯕꯤꯍꯧꯔꯣ ꯍꯥꯏꯔꯝꯃꯤ꯫ ꯅꯨꯄꯥ ꯑꯗꯨꯅ ꯑꯃꯨꯛ ꯁꯨꯝꯅ ꯃꯈꯥ ꯇꯥꯔꯛꯏ, "ꯏꯌꯥꯝꯕ, ꯒꯥꯔꯤ ꯑꯇꯩ ꯐꯪꯒꯗꯕ ꯃꯥꯟꯗ꯭ꯔꯦ꯫ ꯑꯩꯁꯨ ꯉꯁꯤꯈꯛ ꯌꯨꯝꯗ ꯊꯣꯔꯛꯄꯅꯤ꯫ ꯅꯍꯥꯟꯈꯩ ꯊꯕꯛ ꯄꯣꯁꯇꯤꯡ ꯃꯐꯝꯗ ꯂꯩꯔꯨꯕꯅꯤ꯫ ꯏꯌꯥꯝꯕꯗ ꯃꯇꯦꯡ ꯑꯃꯨꯛꯇ ꯄꯥꯡꯕꯤꯌꯨ꯫ ꯑꯩ ꯑꯣꯛꯇꯣ ꯚꯔꯥꯗꯨ ꯈꯔ ꯍꯦꯜꯂꯁꯨ ꯍꯦꯟꯖꯔꯒꯦ꯫ ꯑꯃꯨꯛꯇ ꯖꯒꯥꯗꯨ ꯐꯥꯎꯗꯤ ꯊꯤꯟꯕꯤꯔꯝꯃꯨ" ꯍꯥꯏꯔꯛꯈꯤ꯫ ꯇꯁꯦꯡꯕꯗꯤ ꯃꯤꯑꯣꯏ ꯑꯗꯨ ꯄꯨꯂꯤꯁꯀꯨꯝꯕ ꯑꯣꯏꯕꯖꯥꯠꯅꯤ꯫ ꯐꯅ ꯃꯁꯤ ꯑꯣꯏꯗꯨꯅꯁꯨ ꯑꯩꯁꯨ ꯉꯝꯃꯔꯣꯏ ꯍꯥꯏꯗꯅ ꯁꯤꯗ ꯇꯠꯈꯤ꯫ ꯑꯁꯨꯝꯅ ꯏꯕꯥꯅꯤ ꯋꯥꯔꯤ ꯁꯥꯟꯅꯔꯤꯉꯩ ꯕꯖꯥꯔꯗ ꯇꯥꯕ ꯌꯨꯅꯤꯐꯣꯔꯝ ꯁꯦꯠꯄ ꯄꯨꯂꯤꯁ ꯑꯃ ꯏꯕꯥꯅꯤꯒꯤ ꯃꯅꯥꯛꯇ ꯆꯪꯁꯤꯜꯂꯛꯈꯤ꯫ ꯑꯩꯒꯤ ꯏꯅꯥꯛꯇ ꯂꯩꯔꯤꯕ ꯅꯨꯄꯥ ꯑꯗꯨꯒꯁꯨ ꯄꯨꯂꯤꯁ ꯑꯗꯨꯒ ꯃꯈꯣꯏ ꯃꯁꯦꯟ ꯈꯪꯅꯔꯝꯃꯤ꯫ ꯄꯨꯂꯤꯁ ꯑꯗꯨꯅꯁꯨ ꯑꯩꯉꯣꯟꯗ "ꯉꯥꯏꯍꯥꯛꯇꯪ ꯊꯤꯟꯕꯤꯔꯝꯃꯨ ꯀꯩꯗꯧꯔꯒꯦ? ꯄꯨꯡꯁꯨ ꯉꯜꯂꯤ꯫ ꯀꯔꯤꯒꯤꯅꯣ ꯅꯪꯅ ꯌꯥꯗ꯭ꯔꯤꯁꯦ?" ꯍꯪꯉꯛꯈꯤ꯫ ꯀꯣꯟꯅꯗꯤ ꯑꯩꯁꯨ "ꯐꯔꯦꯁꯦ ꯀꯥꯈꯠꯂꯛꯑꯣ, ꯆꯠꯂꯁꯤ" ꯍꯥꯏꯔꯝꯃꯤ꯫ ꯃꯗꯨꯗꯒꯤ ꯅꯨꯄꯥꯗꯨꯁꯨ ꯑꯩꯒꯤ ꯒꯥꯔꯤꯗ ꯀꯥꯈꯠꯂꯛꯇꯨꯅ ꯑꯩꯁꯨ ꯒꯥꯔꯤ ꯑꯗꯨ ꯊꯧꯕ ꯍꯧꯔꯝꯃꯤ꯫
Miyoy adusu yamna samba mali. Aina gari thauringay sumna hairaki. Iyamba waraw yati. Aisu gari atay phangdabududa tamo tatari. Tamo ki yumdi karaydagino hangaami. Aina muk yumdi na ida. Mapam asaydagini. Ado nakoy adagi pawdubo asengba oibazaro hangami. Aigi wahang aduda nupa ado ngahak tuminalay. Aduga kari haiba tamo haidana kumaki. Handakti isu mayak sengna wapam ado hairami. Nakoy adomda natro handak laikidaba singdo. Maduda mayamna sum tamnay gari kami ikaina. Wari sum tongnaba adugine aina hangi isi hairami. Kona di nupa ado so aina hairibado gyan tarakpadagi. Asumna kumay. O, tawdoktogi woyre. Ado tamo isu yumda kya laiti. Adugumba tamna konay haibadudi ay sukhangdi. Jaga aduda thokiba tawdo adudi ay sukpaoktay. Hawjikta ay subhaptari. Tamo na adu giro ngasay na tinbiyo haibada yadribadubo. Madugide tamo kari sukhanbiruno. Migi mi ngaaktani. Mayamge chinso khara thokpo oirini. Miyoy amanabu thengnagera thengnaroigera. Thengnay haidana mi amadabu hek hairamabadi. Oidaba wawa hekta lauradabani. Ngasi po aina mapam aduda layrakpada. Thaina thokiba kiba waridi. Ahal laman singna wari oina marak-marakta. Akoydadi libi. Adubo haktengnana isadadi nongmata thengnajaraktri. Hoy, singkhong mayabudi oy adubo hujik matamdadi. Migi mi ngaaktani. Aisu ngasitabo aigi garido yadabadagi. Lainda yumda halakpani. Nahan kaydi aisu aigi gari masaduda. Thengera ngangera mi mata chanaramdaba numit kasu yawi. Yumda adum halai. Nongmata isada adugumba thengnakiba laiti. Thajarunu tamo mi na punghaida haijanba wani hairaki. Nupa adugi wafam aduda aisu yaningami. Aina sumu. Aisu nangi wakandu makhalli. Ai sasu nongmata adugumba thengnaraktri. Tawbadabu handakti mayamna sum hainarakpadagi. Aisu nakoy adomda haidaba itan talaga leire hairami. Masigi matung ibanisu. Wari sum sana na gari thaurakpada. Miyoy sing aduna laikidaba jagadu yoksalakhi. Mapa adu yaubada isu nakiyata haipet laithoktuna yengami. Gari kharasu adum selami. Nupa adu na sum mayum mapa yaugadore hairami. Tawbadabu magi mayum madusu. Main road tagi khara manung sangami. Matek amadi kwelas tharaga. Asang basaruk manung hanjan basaruk kharadi. Lambe na yamna paramdi. Lambe no nungzre ngata sairaga. Gari thawbada yamna nungairamdi. Sum tamna thawrakpaduna. Nupa adugi thonghan mapasu yoksalakhi. Masu gari dagi kumtharaga. Paisa kaya tarage hangaki. Aisu paisa masing adu hairami. Nupa adu na so haraw paisa adu ingonda piraktuna. Yamba ilehorage. Aigi yum sida leire. Mamba sida isu manung yawpok tinjalhale. Waraw yati. Ado tamo na huren hankibada. Yamna thuidok na sukhallunu. Mayamge sinda punga ngangna bawani. Tamo so phajana chatbikro hairaki. Masigi matung isu gari mamay lay thoroktuna. Pung kaya tarage yengami. Pung sumapan muk targa leirami. Madudagi isu sidagi khara theng kharadi pharak tarani khanduna. Gari edo main road tamna thawdoraki. Main road hek yaubagade isu kalapna yum yaunaba. Gari do thawba haurami. Singkhong adu yaukdri phawdi. Mi isu adom lambe nakanda satpa thengnarami. Singkhong mapa adu hek yaurokpagadi. Pumam hek mamaga isade ingpag ingki. Panaigi gari da tongokpa nupa aduna. Karisu leite kiruno haijarabasu. Mapam aduda thawdo ama laikibana. Aisu isada kitangdi hainadaba ama poami. Asumna isu gari do yangna thawrambadagi. Mapa adayda yaurokadore khangakpadagi. Gari do kanna thawrambadagi taptharami. Mapam jaga adusu lamben kitang paramdi. Lakhong masa amasu lamben adugi nakanda cheli. Manak adayda miyoy ahum lepaga leiba ama. Aigi mitta urakhi. Makoy se aina hek yengbada. Mama masagumpa mali. Miyay salebi nupi amana. Hana aigi gari edu na jaga adayda yauroktringay. Laptang na khut khalaga. Aibu ngay ko haibagi moongda makut thangkalakhi. Tanja adu daigi nakandagi gari karamasu hengatuna. Kanna thawraga chatki. Aiso gari edu thawkibadagi wakhanda singnaba kharadi pharami. Lambe lasida itomda sunati. Gari emasu aingondagi hengalaga sakhi. Tawbadabu adamiyo yahum lepisi. Makoysu urangwadra haidana. Wakhanda khalami. Asumna wakhalama tongna thawrakpaduna. Nupi idugi manakta yoksalakduna. Aisu kara hengatna gari edu khamami. Adubo angakpani. Numito isu thengnok tamambaduna. Hajiwaida khut khalaga khamamba nupi edu. Aigi gari manakta sukchang salakide. Aigi gari ki side glass mix heladuda yengupa matamdasu. Gari maningdadi mi so mata leiba urakhide. Ngahaktang duda isu.
ꯄꯨꯟꯁꯤꯗ ꯑꯃꯨꯛꯐꯥꯎ ꯏꯁꯥꯗ ꯐꯥꯎꯔꯛꯇ꯭ꯔꯤꯕ ꯃꯑꯣꯡ ꯃꯇꯧ ꯑꯃꯗ ꯈꯣꯡꯗꯒꯤꯅ ꯀꯣꯛꯐꯥꯎ ꯇꯨ ꯆꯣꯡꯈꯤꯕ ꯈꯪꯍꯧꯗꯦ꯫ ꯒꯥꯔꯤ ꯑꯗꯨꯗꯒꯤ ꯀꯨꯝꯊꯔꯒ ꯌꯦꯡꯒꯦ ꯈꯜꯂꯕꯁꯨ ꯑꯩꯒꯤ ꯏꯁꯥ ꯄꯨꯝꯕ ꯂꯦꯡꯕ ꯊꯥꯡꯕ ꯑꯃꯠꯇ ꯊꯣꯛꯈꯤꯗꯦ꯫ ꯑꯩꯒꯤ ꯒꯥꯔꯤꯒꯤ ꯍꯦꯛ ꯃꯃꯥꯡ ꯑꯣꯏꯔꯞꯅꯁꯨ ꯆꯤꯡꯈꯣꯡ ꯑꯗꯣꯝꯗ ꯃꯃꯥꯏ ꯑꯣꯟꯁꯤꯟꯗꯨꯅ ꯃꯃꯤ ꯁꯥꯃꯤ ꯃꯤꯑꯣꯏ ꯑꯅꯤ ꯑꯃꯁꯨ ꯂꯦꯞꯄꯒ ꯂꯩ꯫ ꯃꯗꯨꯗꯒꯤ ꯑꯩꯁꯨ ꯒꯥꯔꯤ ꯑꯗꯨ ꯈꯔ ꯊꯧꯒꯠꯂꯒ ꯆꯤꯡꯈꯣꯡ ꯃꯌꯥꯗ ꯃꯃꯥꯏ ꯂꯩꯊꯣꯛꯑꯒ ꯂꯦꯞꯄꯤꯕ ꯃꯤꯑꯣꯏ ꯑꯅꯤ ꯑꯗꯨꯗꯁꯨ ꯑꯩꯅ ꯁꯨꯝꯅ ꯍꯪꯉꯝꯃꯤ, ꯍꯧꯖꯤꯛꯋꯥꯏ ꯑꯩꯒꯤ ꯒꯥꯔꯤ ꯃꯅꯥꯛꯇ ꯂꯦꯞꯄꯝꯕ ꯅꯨꯄꯤꯗꯨ ꯅꯈꯣꯏꯁꯨ ꯎꯍꯧꯕ꯭ꯔꯥ ꯍꯪꯉꯝꯃꯤ꯫ ꯂꯨꯔꯤꯕꯗꯤ ꯃꯤꯑꯣꯏ ꯑꯅꯤꯗꯨꯁꯨ ꯃꯃꯥꯏꯗꯤ ꯑꯩꯅ ꯎꯕ ꯁꯨꯐꯪ ꯐꯪꯈꯤꯗꯦ꯫ ꯃꯈꯣꯏ ꯑꯅꯤꯗꯨꯁꯨ ꯋꯥ ꯂꯥꯡ ꯃꯆꯦꯠ ꯑꯃꯠꯇ ꯉꯥꯡꯗꯦ꯫ ꯑꯩꯅ ꯍꯪꯉꯤꯕ ꯋꯥꯍꯪ ꯑꯗꯨ ꯇꯥꯗꯕꯒꯤ ꯃꯑꯣꯡꯗ ꯃꯣꯡ ꯍꯥꯗꯅ ꯇꯨꯃꯤꯟꯅ ꯂꯦꯞꯄꯒ ꯂꯩ꯫ ꯃꯃꯥꯏꯁꯨ ꯑꯣꯟꯊꯣꯔꯛꯇꯅ ꯇꯨꯃꯤꯟꯅ ꯂꯩꯔꯝꯃꯤ꯫ ꯃꯇꯧ ꯀꯌꯥꯁꯤꯗꯒꯤ ꯑꯩꯁꯨ ꯋꯥꯈꯜ ꯑꯃ ꯂꯥꯛꯈꯤ꯫ ꯑꯣ, ꯃꯁꯤ ꯑꯣꯏꯔꯦ ꯃꯌꯥꯝꯅ ꯊꯦꯡꯅꯩ ꯍꯥꯏꯔꯤꯕꯗꯨ꯫ ꯉꯁꯤꯗꯤ ꯑꯩꯁꯨ ꯊꯦꯡꯅꯔꯦꯗꯅ꯫ ꯃꯤꯑꯣꯏꯁꯤꯡ ꯑꯁꯤꯁꯨ ꯃꯤ ꯑꯃꯠꯇ ꯃꯥꯟꯁꯤꯜꯂꯛꯇ꯭ꯔꯦ꯫ ꯑꯩ ꯈꯨꯗꯣꯡꯊꯤꯕ ꯇꯥꯔꯦ ꯈꯟꯗꯨꯅ ꯋꯥꯈꯟꯗ ꯌꯨꯝꯒꯤ ꯏꯁꯣꯔꯕꯨ ꯅꯤꯡꯁꯤꯡꯗꯨꯅ ꯏꯇꯨ ꯏꯆꯥ ꯃꯤꯠꯇ ꯅꯤꯡꯁꯤꯡꯉꯒ ꯌꯨꯝꯗꯗꯤ ꯌꯧꯗꯕ ꯌꯥꯗꯦ ꯈꯟꯅ ꯑꯩꯒꯤ ꯂꯩꯖꯕ ꯄꯥꯡꯒꯜ ꯊꯧꯅꯥ ꯐꯨꯗꯣꯛꯇꯨꯅ ꯒꯥꯔꯤꯗꯨ ꯃꯐꯝ ꯑꯗꯨꯗꯒꯤ ꯀꯟꯅ ꯊꯧꯒꯠꯂꯛꯈꯤ꯫ ꯃꯤꯀꯨꯞ ꯑꯗꯨꯗ ꯑꯩꯒꯤ ꯋꯥꯈꯜꯁꯤꯁꯨ ꯇꯔꯪ ꯃꯥꯂꯪ ꯑꯃ ꯆꯠꯈꯤ꯫ ꯆꯤꯡꯈꯣꯡ ꯑꯗꯨ ꯍꯦꯟꯗꯣꯔꯛꯄꯗ ꯑꯩꯒꯤ ꯒꯥꯔꯤꯒꯤ ꯁꯥꯏꯠ ꯒ꯭ꯂꯥꯁ ꯑꯗꯨꯗ ꯂꯩꯊꯣꯛꯇꯨꯅ ꯍꯥꯏꯐꯦꯠ ꯌꯦꯡꯊꯣꯛꯎꯕ ꯃꯇꯝꯗꯗꯤ ꯉꯁꯥꯏ ꯑꯩꯅ ꯎꯈꯤꯕ ꯃꯤꯑꯣꯏꯁꯤꯡ ꯑꯗꯨ ꯃꯈꯣꯏ ꯄꯨꯟꯅ ꯂꯦꯞꯃꯤꯟꯅꯔꯒ ꯂꯩꯕ ꯑꯩꯅ ꯎꯔꯛꯈꯤ꯫ ꯃꯗꯨ ꯎꯔꯨꯕꯗ ꯑꯩꯁꯨ ꯑꯗꯨꯝ ꯈꯪꯖꯔꯝꯃꯤ ꯃꯈꯣꯏꯁꯤꯡ ꯑꯗꯨ ꯂꯩꯈꯤꯗꯕ ꯊꯋꯥꯏꯁꯤꯡ ꯑꯗꯨꯅꯤ ꯍꯥꯏꯕꯁꯤ꯫ ꯖꯒꯥ ꯑꯗꯨꯗꯒꯤ ꯈꯔ ꯂꯥꯟꯊꯣꯔꯛꯄꯒꯗꯤ ꯃꯤ ꯇꯥꯕ ꯖꯒꯥ ꯌꯧꯁꯤꯜꯂꯛꯈꯤ꯫ ꯃꯤ ꯈꯔ ꯎꯔꯛꯄꯗꯒꯤꯗꯤ ꯑꯩꯁꯨ ꯏꯁꯥꯗ ꯒ꯭ꯌꯥꯟ ꯈꯔ ꯂꯥꯛꯄ ꯍꯧꯔꯝꯃꯤ꯫ ꯋꯥꯈꯟꯗꯁꯨ ꯁꯤ ꯌꯧꯔꯒꯗꯤ ꯑꯩꯁꯨ ꯍꯤꯡꯉꯅꯤ ꯈꯟꯗꯨꯅ ꯒꯥꯔꯤꯗꯨ ꯌꯨꯝ ꯌꯧꯅꯕ ꯊꯧꯔꯛꯑꯝꯃꯤ꯫ ꯑꯩꯒꯤ ꯅꯨꯄꯤ ꯑꯉꯥꯡꯁꯨ ꯚꯔꯥꯗ ꯂꯩꯃꯤꯟꯅꯔꯤꯕ ꯏꯇꯩꯃꯈꯣꯏꯒ ꯊꯣꯡꯒꯥꯟꯗ ꯑꯩꯕꯨ ꯂꯥꯛꯄ ꯉꯥꯏꯕ ꯑꯣꯏꯅ ꯋꯥꯔꯤ ꯁꯥꯗꯨꯅ ꯂꯩꯔꯝꯃꯤ꯫ ꯏꯆꯥ ꯑꯅꯤꯗꯨꯅꯁꯨ ꯑꯩ ꯂꯥꯛꯄ ꯎꯕꯗꯒꯤ ꯀꯧꯔꯛꯈꯤ꯫ ꯃꯗꯨꯁꯨ ꯑꯩ ꯀꯔꯤꯃꯠꯇ ꯇꯥꯔꯝꯗꯦ꯫ ꯒꯥꯔꯤꯗꯨ ꯌꯨꯝ ꯃꯃꯥꯡꯗ ꯈꯥꯝꯃꯝꯃꯒ ꯑꯩꯈꯣꯏꯒꯤ ꯀꯥꯗ ꯑꯩꯁꯨ ꯄ꯭ꯔꯞ ꯆꯪꯁꯤꯜꯂꯝꯃꯤ꯫ ꯑꯩꯒꯤ ꯃꯇꯧ ꯑꯗꯨꯗ ꯑꯩꯒꯤ ꯅꯨꯄꯤꯁꯨ ꯃꯁꯥꯗ ꯀꯔꯤꯒꯨꯝꯕ ꯈꯔ ꯆꯤꯡꯅꯕ꯭ꯔꯥ ꯀꯔꯤꯅꯣ ꯍꯥꯊꯨ ꯑꯩꯒꯤ ꯏꯅꯥꯛꯇ ꯆꯪꯉꯛꯇꯨꯅ ꯗꯗꯥ ꯀꯩꯗꯧꯔꯛꯀꯦ ꯍꯪꯉꯛꯈꯤ꯫ ꯃꯗꯨꯗ ꯑꯩꯁꯨ ꯏꯁꯥ ꯄꯨꯝꯕ ꯊꯛ ꯅꯤꯛꯈꯠꯂꯛꯈꯤ꯫ ꯑꯩꯒꯤ ꯃꯑꯣꯡ ꯃꯇꯧ ꯑꯗꯨꯗ ꯑꯩꯒꯤ ꯅꯨꯄꯤꯁꯨ ꯄꯥꯈꯠꯂꯛꯄꯗꯒꯤ ꯂꯩꯃꯤꯟꯅꯔꯤꯕ ꯀꯀꯥ ꯍꯣꯏ ꯏꯟꯗꯣꯝꯆꯥ ꯍꯣꯏ ꯀꯧꯔꯝꯃꯤ꯫ ꯅꯨꯃꯤꯠꯇꯨꯗ ꯚꯔꯥ ꯑꯗꯨꯗ ꯑꯩꯈꯣꯏ ꯄꯨꯟꯅ ꯂꯩꯃꯤꯟꯅꯕ ꯀꯀꯥ ꯏꯟꯗꯣꯝꯆꯥ ꯍꯣꯏ ꯃꯤꯑꯣꯏ ꯃꯌꯥꯝ ꯑꯃ ꯄꯨꯟꯅ ꯑꯩꯒꯤ ꯅꯥꯛꯇ ꯆꯪꯉꯛꯇꯨꯅ ꯀꯩꯗꯧꯔꯒꯦ ꯍꯥꯏꯗꯅ ꯏꯁꯥ ꯅꯣꯝꯗꯨꯅ ꯍꯪꯉꯛꯑꯝꯃꯤ꯫ ꯀꯣꯟꯅꯗꯤ ꯃꯈꯣꯏꯁꯨ ꯈꯪꯉꯝꯃꯤ ꯑꯩ ꯀꯔꯤꯅꯣꯃ ꯊꯦꯡꯅꯔꯛꯑꯦ ꯍꯥꯏꯕꯁꯤ꯫ ꯃꯗꯨꯅ ꯃꯐꯝ ꯑꯗꯨꯗ ꯑꯩꯈꯣꯏꯒ ꯂꯩꯃꯤꯟꯅꯕ ꯂꯥꯏ ꯇꯤꯟꯒꯤ ꯃꯔꯝꯗ ꯈꯔ ꯈꯪꯕ ꯑꯍꯜ ꯑꯃꯅ ꯑꯩꯒꯤ ꯏꯁꯥ ꯄꯥꯏꯗꯨꯅ ꯌꯦꯡꯉꯝꯃꯤ꯫ ꯃꯗꯨꯗꯒꯤ ꯑꯍꯜ ꯑꯗꯨꯅ ꯅꯨꯃꯤꯗꯥꯡ ꯑꯗꯨꯗ ꯑꯩꯒꯤ ꯅꯨꯄꯤꯗ ꯂꯥꯏ ꯇꯤꯟꯒꯤ ꯄꯣꯠ ꯆꯩ ꯈꯔ ꯂꯥꯡꯍꯜꯂꯒ ꯂꯥꯏ ꯈꯨꯔꯨꯝ ꯊꯣꯛꯄꯤꯔꯝꯃꯤ꯫ ꯃꯁꯤꯒꯤ ꯃꯇꯨꯡ ꯑꯩꯁꯨ ꯅꯣꯡꯉꯥꯜꯂꯝꯗꯥꯏꯗ ꯒ꯭ꯌꯥꯟ ꯇꯞꯅ ꯂꯥꯛꯈꯤ꯫ ꯑꯩꯅ ꯒ꯭ꯌꯥꯟ ꯍꯦꯛ ꯇꯥꯔꯛꯄꯗꯒꯤ ꯑꯩꯅ ꯊꯦꯡꯅꯔꯛꯈꯤꯕ ꯊꯧꯗꯣꯛ ꯄꯨꯡꯕ ꯂꯩꯃꯤꯟꯅꯔꯤꯕ ꯃꯤꯌꯥꯝ ꯑꯗꯨꯗ ꯋꯥꯔꯤ ꯇꯝꯗꯨꯅ ꯈꯪꯍꯜꯂꯝꯃꯤ꯫ ꯃꯈꯣꯏꯁꯨ ꯑꯩꯒꯤ ꯋꯥꯔꯤ ꯑꯗꯨ ꯇꯥꯕꯗ ꯑꯉꯛꯄ ꯑꯃꯒ ꯂꯣꯏꯅꯅ ꯂꯣꯏꯅ ꯀꯤꯅꯔꯝꯃꯤ꯫ ꯅꯣꯡ ꯍꯦꯛ ꯉꯥꯟꯕꯒꯗꯤ ꯑꯩꯕꯨ ꯂꯥꯏ ꯈꯨꯔꯝꯕꯤꯈꯤꯕ ꯑꯍꯜ ꯑꯗꯨꯒ ꯃꯥꯒ ꯑꯩꯒ ꯆꯠꯂꯒ ꯑꯍꯤꯡ ꯑꯗꯨꯗ ꯑꯩꯅ ꯊꯦꯡꯅꯔꯛꯈꯤꯕ ꯃꯄꯥ ꯑꯗꯨꯗ ꯑꯍꯜ ꯑꯗꯨꯅ ꯆꯦꯡꯂꯩ ꯊꯥꯗꯣꯛꯇꯨꯅ ꯑꯩꯒꯤꯗꯃꯛꯇ ꯂꯥꯏ ꯈꯨꯔꯝ ꯊꯣꯛꯄꯤꯔꯝꯃꯤ꯫ ꯑꯍꯜ ꯑꯗꯨꯅꯁꯨ ꯑꯩꯉꯣꯟꯗ ꯃꯇꯨꯡ ꯃꯅꯥꯎ ꯃꯐꯝ ꯖꯒꯥ ꯑꯁꯤꯗ ꯂꯥꯟꯗꯨꯅ ꯆꯠꯀꯅꯨ, ꯉꯔꯥꯡ ꯑꯩꯅ ꯊꯦꯡꯅꯔꯛꯈꯤꯕꯁꯤꯡ ꯑꯗꯨ ꯃꯤ ꯑꯃꯠꯇ ꯅꯠꯇꯦ ꯍꯥꯏꯔꯛꯈꯤ꯫ ꯄꯨꯟꯁꯤꯗ ꯑꯩꯁꯨ ꯊꯧꯗꯣꯛ ꯑꯗꯨ ꯀꯥꯎꯕ ꯉꯝꯗꯅ ꯉꯁꯤꯐꯥꯎ ꯂꯩꯔꯤ꯫ ꯑꯩꯒꯤ ꯍꯛꯆꯥꯡꯒꯤ ꯑꯣꯏꯅꯗꯤ ꯍꯧꯖꯤꯛꯐꯥꯎ ꯀꯌꯥ ꯊꯣꯏꯗꯣꯛꯄ ꯑꯅꯥ ꯑꯌꯦꯛꯇꯤ ꯂꯩꯖꯗ꯭ꯔꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫